ꯑꯗꯨ ꯕꯦꯝꯕꯦꯝꯗꯨꯕꯨ ꯃꯆꯤꯟ ꯃꯌꯥ ꯁꯦꯡꯈ꯭ꯔꯕꯣ? ꯑꯧ, ꯁꯦꯡꯈ꯭ꯔꯦ ꯏꯅꯝꯃ꯫ ꯑꯗꯣ ꯏꯅꯝꯃ, ꯅꯨꯡꯉꯥꯏꯕ ꯄꯥꯎ ꯑꯃ ꯇꯝꯕꯤꯌꯨꯔꯥ? ꯀꯔꯤ ꯄꯥꯎꯅꯣ? ꯅꯪꯒꯤ MA exam ꯍꯥꯏꯗꯣꯛꯄꯒꯤꯗꯨ ꯅꯠꯇ꯭ꯔꯣ? ꯑꯗꯨꯗꯤ ꯉꯔꯥꯡꯅ ꯅꯣꯏ ꯇꯥꯆꯧꯅ ꯇꯝꯗꯅ ꯇꯥꯔꯦ꯫ ꯑꯗꯨꯒꯤ ꯍꯣꯔꯦꯟ ꯀꯩ ꯀꯩꯅꯣ ꯌꯥꯝ ꯇꯧꯅꯤ ꯍꯥꯏꯕꯅꯤ꯫ ꯑꯁ, ꯑꯗꯨꯒꯤ ꯅꯠꯇꯦꯕ ꯏꯅꯝꯃ꯫ ꯑꯗꯨꯗꯤ ꯀꯩꯒꯤꯅꯣ? ꯖꯣꯍꯦꯟꯕꯗꯣ ꯑꯩꯈꯣꯏ ꯗꯤꯄꯥꯔꯠꯃꯦꯟꯒꯤ ꯑꯣꯏꯅ ꯃꯥꯅ ꯒꯣꯜ ꯂꯧꯔꯦ꯫ ꯑꯗꯨꯒ ꯃꯥꯅ ꯊꯥꯈꯤꯕ MPSC ꯑꯦꯛꯖꯥꯝꯗꯣ ꯑꯗꯨꯁꯨ ꯃꯦꯟꯁ ꯄꯥꯁ ꯇꯧꯔꯦ꯫ ꯑꯁ, ꯑꯗꯨꯗꯤ ꯈ꯭ꯋꯥꯏꯗꯩ ꯅꯨꯡꯉꯥꯏꯕ ꯄꯥꯎꯅꯤꯅ꯫ ꯑꯗꯣ ꯅꯣꯏꯅꯤꯕꯨ ꯀꯥꯡꯕꯨ ꯀꯥꯡꯅꯔꯕꯣ? ꯑꯁ, ꯏꯅꯝꯃ, ꯀꯥꯡꯅꯗ꯭ꯔꯤꯗ꯫ ꯑꯄꯪꯕꯤꯁꯤꯗꯤ, ꯃꯤꯅ ꯍꯥꯟꯈꯤꯕ ꯇꯥꯔꯦꯅꯦ ꯅꯪꯕꯣ꯫ ꯑꯁ, ꯏꯅꯝꯃ, ꯃꯥꯅꯗꯤ ꯀꯥꯡꯉꯛꯇꯅ ꯑꯩꯅ ꯍꯥꯟꯅ ꯍꯦꯛꯇ ꯀꯃꯥꯏ ꯀꯥꯡꯉꯨꯗꯣꯏꯅꯣ? ꯍꯦ, ꯈꯨꯗꯣꯡꯆꯥꯕ ꯍꯥꯏꯕꯁꯤꯗꯤꯅꯦ, ꯄꯥꯛ ꯍꯦꯛ ꯂꯥꯛꯄ ꯅꯠꯇꯦꯅꯦ꯫ ꯃꯥꯅ ꯍꯩꯔꯛꯇ꯭ꯔꯁꯨ ꯅꯪꯅ ꯍꯦꯛꯇ ꯍꯧꯖꯤꯜꯂꯨ꯫